ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯁꯂꯥꯏꯒꯤ ꯗꯤꯄꯣꯖꯤꯇꯔꯁꯤꯡꯅ ꯒꯚꯔꯟꯃꯦꯟꯠ ꯑꯃꯁꯨꯡ ꯄꯨꯂꯤꯁꯇ ꯁꯦꯡꯗꯣꯔꯛꯅꯕ ꯑꯄꯤꯜ ꯇꯧꯔꯦ꯫ ꯁ꯭ꯃꯥꯔꯠ ꯁꯣꯁꯥꯏꯇꯤ ꯑꯃꯁꯨꯡ ꯁꯂꯥꯏ ꯍꯣꯜꯗꯤꯡꯁ ꯄ꯭ꯔꯥꯏꯚꯦꯠ ꯂꯤꯃꯤꯇꯦꯗꯇ ꯁꯦꯜ ꯊꯝꯖꯤꯜꯂꯨꯕ ꯃꯤꯑꯣꯏꯁꯤꯡꯅ ꯍꯧꯖꯤꯛ ꯊꯦꯡꯅꯔꯤꯕ ꯈꯨꯗꯣꯡꯆꯥꯗꯕ ꯀꯌꯥ ꯑꯁꯤꯕꯨ ꯃꯤꯠꯌꯦꯡ ꯆꯪꯗꯕꯗ ꯄꯦꯟꯗꯕ ꯐꯣꯡꯗꯣꯛꯄꯒ ꯂꯣꯏꯅꯅ JAC four ꯁꯂꯥꯏ ꯗꯤꯄꯣꯖꯤꯇꯔꯁꯀꯤ ꯃꯥꯏꯀꯩꯗꯒꯤ ꯒꯚꯔꯟꯃꯦꯟꯠ ꯑꯃꯁꯨꯡ ꯄꯨꯂꯤꯁ ꯈꯔꯅ ꯁꯣꯁꯤꯌꯦꯜ ꯃꯦꯗꯤꯌꯥꯗ ꯑꯣꯗꯤꯑꯣ ꯀ꯭ꯂꯤꯞꯁꯤꯡ ꯊꯥꯗꯣꯛꯂꯒ ꯁꯦꯜ ꯈꯣꯝꯖꯤꯟꯈꯤꯕ ꯀꯥꯡꯕꯨꯗ ꯀ꯭ꯂꯦꯝ ꯐꯣꯔꯝ ꯌꯣꯟꯗꯨꯅ ꯁꯦꯜ ꯈꯣꯝꯒꯠꯄꯒꯤ ꯊꯕꯛ ꯆꯠꯊꯔꯤꯕ ꯑꯁꯤꯒꯤ ꯃꯇꯥꯡꯗ ꯁꯦꯡꯗꯣꯛꯅꯕ ꯑꯄꯤꯜ ꯇꯧꯔꯦ꯫ JAC ꯑꯁꯤꯒꯤ ꯄꯕ꯭ꯂꯤꯁꯤꯇꯤ ꯁꯦꯀ꯭ꯔꯦꯇꯔꯤ ꯊꯣꯛꯆꯣꯝ ꯔꯥꯖꯨꯅ ꯊꯣꯛꯄ ꯆꯦꯔꯣꯜ ꯑꯃꯗ ꯑꯣꯗꯤꯑꯣ ꯀ꯭ꯂꯤꯞ ꯊꯥꯗꯣꯔꯛꯂꯤꯕꯁꯤꯡꯗ ꯀꯅꯥꯒꯨꯝꯕ ꯑꯦꯄ꯭ꯔꯨꯞ ꯇꯧꯔꯕ ꯑꯣꯊꯣꯔꯤꯇꯤ ꯑꯃꯁꯨꯡ ꯄꯨꯂꯤꯁ ꯑꯣꯐꯤꯁꯤꯌꯦꯜꯁꯤꯡꯒꯤ ꯃꯤꯡ ꯍꯟꯖꯤꯟ ꯍꯟꯖꯤꯟ ꯄꯜꯂꯤꯕ ꯑꯁꯤ ꯀꯔꯤ ꯃꯔꯝꯗꯒꯤꯅꯣ ꯍꯥꯏꯅ ꯍꯪꯂꯦ꯫ ꯄꯨꯂꯤꯁꯁꯤꯡꯅ ꯁꯂꯥꯏ ꯃꯦꯅꯦꯖꯃꯦꯟꯠꯀ ꯈꯨꯠꯁꯝꯅꯔꯒ ꯗꯤꯄꯣꯖꯤꯇꯔꯁꯤꯡꯗ ꯆꯃꯝꯅꯕ ꯄꯣꯛꯍꯜꯂꯤꯕ꯭ꯔꯥ, ꯃꯗꯨ ꯅꯠꯇꯕ ꯑꯣꯏꯔꯕꯗꯤ ꯗꯤꯄꯣꯖꯤꯇꯔꯁꯤꯡꯗ ꯀ꯭ꯂꯦꯝ ꯐꯣꯔꯝ ꯄꯤꯁꯤꯟꯅꯕ ꯍꯣꯠꯅꯔꯛꯂꯤꯕꯁꯤꯡꯒꯤ ꯃꯊꯛꯇ ꯀꯔꯤꯒꯨꯝꯕ ꯑꯦꯛꯁꯟ ꯑꯃꯠꯇ ꯂꯧꯈꯠꯇ꯭ꯔꯤꯕꯅꯣ ꯍꯥꯏꯅꯁꯨ ꯆꯦꯔꯣꯜ ꯑꯁꯤꯅ ꯍꯪꯂꯦ꯫ ꯗꯤꯄꯣꯖꯤꯇꯔ ꯒ꯭ꯔꯨꯞꯀꯤ ꯃꯥꯏꯀꯩꯗꯒꯤ CMꯒꯤ PROꯗ ꯀ꯭ꯂꯦꯝ ꯐꯣꯔꯝ ꯊꯥꯖꯤꯜꯂꯤ ꯍꯥꯏꯅ ꯐꯣꯡꯗꯣꯛꯂꯤꯕ ꯑꯁꯤꯒꯤ ꯃꯔꯝ ꯀꯔꯤꯒꯤꯅꯣ ꯑꯃꯁꯨꯡ ꯀꯔꯤꯒꯨꯝꯕ ꯑꯆꯨꯝꯕ ꯑꯣꯏꯔꯒꯅ ꯍꯤꯔꯝ ꯑꯁꯤꯒ ꯃꯔꯤ ꯂꯩꯅꯅ ꯀꯔꯤ ꯑꯦꯛꯁꯟ ꯂꯧꯈꯠꯄ ꯂꯩꯔꯕꯒꯦ ꯍꯥꯏꯕꯁꯨ ꯍꯪꯂꯦ꯫ ꯁꯂꯥꯏꯗ ꯁꯦꯜ ꯊꯝꯖꯤꯜꯂꯨꯕ ꯀꯥꯡꯕꯨꯗ ꯁꯦꯜ ꯍꯟꯗꯣꯛꯀꯅꯤ ꯍꯥꯏꯕ ꯋꯥꯐꯝ ꯂꯩꯔꯒꯗꯤ ꯀꯔꯤꯒꯤꯗꯃꯛ ꯃꯁꯤꯒ ꯃꯔꯤ ꯂꯩꯅꯕ ꯅꯣꯇꯤꯁ ꯊꯣꯛꯇ꯭ꯔꯤꯕꯅꯣ? ꯀ꯭ꯂꯦꯝ ꯐꯣꯔꯝꯁꯤꯡ ꯌꯦꯟꯊꯣꯛꯄꯒꯤ ꯃꯤꯡꯗ ꯁꯦꯜ ꯈꯣꯝꯒꯠꯂꯤꯕ ꯀꯥꯡꯕꯨꯁꯤꯡꯒꯤ ꯃꯊꯛꯇ ꯒꯚꯔꯟꯃꯦꯟꯠꯅ ꯀꯔꯤꯁꯨ ꯇꯧꯗꯅ ꯂꯩꯔꯤꯕ ꯑꯁꯤꯒꯤ ꯀꯔꯤ ꯃꯔꯝ ꯂꯩꯕꯒꯦ ꯍꯥꯏꯅ ꯍꯪꯕꯒ ꯂꯣꯏꯅꯅ ꯒꯚꯔꯟꯃꯦꯟꯠ ꯑꯃꯁꯨꯡ ꯁꯂꯥꯏꯒꯤ ꯑꯣꯊꯣꯔꯤꯇꯤꯒꯤ ꯃꯔꯛꯇ ꯀꯔꯤꯒꯨꯝꯕ ꯌꯥꯁꯤꯟꯅꯕ ꯐꯤꯕꯝ ꯂꯩꯔꯕ꯭ꯔꯥ ꯍꯥꯏꯅꯁꯨ ꯆꯦꯔꯣꯜ ꯑꯁꯤꯅ ꯍꯪꯂꯦ꯫ ꯀ꯭ꯂꯦꯝ ꯐꯣꯔꯝ ꯈꯣꯝꯒꯠꯂꯤꯕꯁꯤꯡꯒ ꯗꯤꯄꯣꯖꯤꯇꯔꯁꯤꯡꯒ ꯀꯔꯤꯒꯨꯝꯕ ꯑꯃꯠꯇꯗ ꯃꯔꯤ ꯂꯩꯅꯗꯦ꯫ ꯇꯧꯔꯤꯕ ꯊꯧꯑꯣꯡ ꯑꯁꯤꯗꯤ ꯑꯋꯥꯕ ꯇꯥꯔꯕꯁꯤꯡꯗꯒꯤ ꯁꯦꯟꯗꯣꯡ ꯂꯧꯅꯅꯕ ꯍꯣꯠꯅꯕꯅꯤ꯫ ꯗꯤꯄꯣꯖꯤꯇꯔ ꯒ꯭ꯔꯨꯞ ꯂꯤꯡꯂꯤꯕ ꯀꯥꯡꯕꯨ ꯑꯁꯤ ꯃꯃꯥꯡꯗꯁꯨ ꯏꯆꯝ ꯆꯝꯖꯕ ꯗꯤꯄꯣꯖꯤꯇꯔꯁꯤꯡꯗꯒꯤ ꯃꯃꯥꯡꯗꯁꯨ ꯁꯦꯜ ꯈꯣꯝꯒꯠꯄꯒꯤ ꯊꯕꯛ ꯇꯧꯈꯤꯕ ꯉꯥꯛꯇꯅꯤ ꯍꯥꯏꯔꯦ꯫ ꯁꯂꯥꯏꯗ ꯗꯤꯄꯣꯖꯤꯠ ꯇꯧꯈꯤꯕ ꯑꯗꯨꯒ ꯃꯔꯤ ꯂꯩꯅꯅ ꯄꯨꯂꯤꯁꯇ ꯀꯝꯄ꯭ꯂꯦꯟ ꯇꯧꯈꯤꯕꯁꯤꯡꯒꯤ ꯃꯇꯥꯡꯗ ꯁ꯭ꯇꯦꯠ ꯒꯚꯔꯟꯃꯦꯟꯠꯅ ꯅꯧꯅ ꯁꯦꯝꯕ ꯃꯇꯤꯛ ꯆꯥꯕ ꯑꯣꯊꯣꯔꯤꯇꯤꯗ ꯁꯤꯟꯅꯒꯗꯕꯅꯤ꯫ ꯃꯁꯤ The Banning of Unregulated Deposit Scheme Act 2019ꯒꯤ ꯃꯈꯥꯗ ꯇꯧꯒꯗꯕꯅꯤ꯫ ꯄꯨꯂꯤꯁꯅ ꯃꯔꯤ ꯂꯩꯅꯕ ꯑꯣꯊꯣꯔꯤꯇꯤꯒꯤ ꯖꯖꯃꯦꯟꯠ ꯌꯥꯎꯗꯅ ꯁꯦꯜ ꯈꯣꯝꯒꯠꯄꯒꯤ ꯊꯕꯛ ꯇꯧꯕ ꯌꯥꯔꯣꯏ ꯍꯥꯏꯔꯦ꯫ ꯊꯧꯑꯣꯡ ꯑꯁꯤ ꯃꯃꯥꯡꯗ ꯇꯧꯈꯤꯕ ꯂꯩꯔꯕꯁꯨ ꯁ꯭ꯇꯦꯠ ꯒꯚꯔꯟꯃꯦꯟꯠꯅ ꯂꯥꯎꯊꯣꯛꯈꯤꯕ ꯑꯅꯧꯕ ꯔꯨꯜ ꯑꯁꯤꯒꯤ ꯃꯇꯨꯡ ꯏꯟꯅ ꯇꯧꯒꯗꯕꯅꯤ ꯍꯥꯏꯔꯦ꯫ ꯃꯔꯝ ꯑꯗꯨꯅ ꯁ꯭ꯇꯦꯠ ꯒꯚꯔꯟꯃꯦꯟꯠ ꯅꯠꯇ꯭ꯔꯒꯅ ꯄꯨꯂꯤꯁ ꯗꯤꯄꯥꯔꯠꯃꯦꯟꯠ ꯅꯠꯇ꯭ꯔꯒꯅ ꯁꯂꯥꯏꯒꯤ ꯕꯣꯔꯗ ꯑꯣꯐ ꯗꯥꯏꯔꯦꯛꯇꯔꯁꯅ ꯗꯤꯄꯣꯖꯤꯇꯔꯁꯤꯡꯗ ꯁꯦꯡꯗꯣꯛꯄꯒ ꯂꯣꯏꯅꯅ ꯗꯤꯄꯣꯖꯤꯇꯔꯁꯤꯡꯗ ꯂꯩꯔꯤꯕ ꯆꯃꯝꯅꯕ ꯑꯁꯤ ꯀꯣꯛꯍꯟꯅꯕ ꯁꯤꯟꯒꯗꯕꯅꯤ ꯍꯥꯏꯔꯦ꯫ ꯑꯇꯣꯞꯄ ꯄꯥꯎ ꯑꯃꯗꯅ, ꯔꯤꯝꯁ ꯍꯣꯁꯄꯤꯇꯥꯜꯗ ꯑꯦꯇꯦꯛ ꯇꯧꯕ ꯌꯥꯅꯤꯡꯗꯦ꯫ ꯉꯔꯥꯡ ꯔꯤꯝꯁ ꯍꯣꯁꯄꯤꯇꯥꯜꯗ ꯑꯦꯇꯦꯛ ꯇꯧꯗꯨꯅ ꯔꯤꯝꯁꯀꯤ ꯀꯦꯝꯄꯁꯇ ꯆꯠꯊꯈꯤꯕ ꯊꯧꯗꯣꯛ ꯑꯗꯨ ꯑꯀꯟꯕ ꯃꯑꯣꯡꯗ ꯌꯥꯅꯤꯡꯗꯦ ꯍꯥꯏꯅ ꯔꯤꯝꯁꯀꯤ ꯄꯦꯁꯦꯟꯠ ꯋꯦꯜꯐꯤꯌꯔ ꯀꯃꯤꯇꯤꯒꯤ ꯆꯦꯔꯣꯜ ꯑꯃꯅ ꯍꯥꯏꯔꯤ꯫ ꯑꯅꯥꯕ ꯀꯌꯥ ꯑꯃꯁꯨꯡ ꯃꯈꯣꯏꯒꯤ ꯏꯃꯨꯡ ꯃꯅꯨꯡꯒꯤꯗꯃꯛ ꯊꯕꯛ ꯇꯧꯔꯤꯕ ꯔꯤꯝꯁ ꯍꯣꯁꯄꯤꯇꯥꯜ ꯑꯁꯤ ꯑꯌꯦꯠ ꯑꯄꯟ ꯌꯥꯎꯗꯅ ꯃꯍꯧꯁꯥꯒꯨꯝ ꯊꯕꯛ ꯇꯧꯍꯟꯕ ꯇꯉꯥꯏ ꯐꯗꯦ꯫ ꯀꯣꯚꯤꯗ-19ꯒꯤ ꯁꯦꯀꯦꯟ ꯋꯦꯕ ꯃꯇꯝ ꯑꯁꯤꯗ ꯔꯤꯝꯁꯄꯨ ꯃꯈꯜ ꯑꯃꯠꯇꯒꯤ ꯑꯌꯦꯠ ꯑꯄꯟ ꯌꯥꯎꯗꯅ ꯊꯕꯛ ꯇꯧꯍꯟꯕ ꯍꯥꯏꯕꯁꯤ ꯃꯔꯨ ꯑꯣꯏ꯫ ꯔꯤꯝꯁꯀꯤ ꯗꯣꯛꯇꯔ, ꯅꯔꯁ, ꯏꯁꯇꯔꯟ ꯍꯦꯜꯊ ꯋꯥꯔꯀꯔ ꯑꯃꯁꯨꯡ ꯍꯣꯁꯄꯤꯇꯥꯜ ꯑꯁꯤꯗ ꯂꯥꯌꯦꯡꯂꯤꯕ ꯑꯅꯥꯕꯁꯤꯡꯗ ꯏꯃꯣꯁꯅꯦꯜ ꯗꯤꯁꯇ꯭ꯔꯦꯁ, ꯁꯥꯏꯀꯣꯂꯣꯖꯤꯀꯦꯜ ꯁ꯭ꯇ꯭ꯔꯦꯁ ꯂꯩꯍꯟꯅꯅꯕ ꯑꯃꯗꯤ ꯐꯤꯖꯤꯀꯦꯜ ꯍꯥꯔꯝ ꯊꯣꯛꯍꯟꯅꯅꯕ ꯍꯣꯠꯅꯕ ꯈꯨꯗꯤꯡꯃꯛ ꯑꯀꯟꯕ ꯃꯑꯣꯡꯗ ꯀꯟꯗꯦꯝ ꯇꯧꯏ꯫ ꯃꯁꯤꯒꯨꯝꯕ ꯊꯧꯑꯣꯡ ꯑꯁꯤ ꯈꯣꯡꯖꯪ ꯆꯪꯁꯤꯜꯂꯤꯕꯁꯤꯡꯅ ꯃꯇꯨꯡꯗ ꯑꯃꯨꯛ ꯍꯟꯅ ꯆꯠꯊꯕꯤꯒꯅꯨ ꯍꯥꯏꯅ ꯑꯄꯤꯜ ꯇꯧꯔꯤ꯫ ꯔꯤꯝꯁ ꯑꯁꯤ ꯁꯦꯟꯇ꯭ꯔꯦꯜ ꯒꯚꯔꯟꯃꯦꯟꯠ ꯏꯟꯁꯇꯤꯇ꯭ꯌꯨꯁꯟ ꯑꯃ ꯑꯣꯏꯗꯨꯅ ꯏꯟꯗꯤꯌꯥꯒꯤ ꯃꯐꯝ ꯄꯨꯝꯕꯗꯒꯤ ꯃꯍꯩꯔꯣꯏꯁꯤꯡ ꯂꯥꯛꯂꯤꯕ ꯇꯝꯕ ꯑꯣꯏꯖꯔꯕꯁꯨ, MBBSꯀꯤ ꯃꯉꯥꯁꯨꯕ ꯁꯦꯃꯤꯁꯇꯔꯒꯤ ꯃꯍꯩꯔꯣꯏ ꯁꯅꯥꯇꯣꯟ ꯑꯊꯣꯛꯄꯝ ꯂꯩꯈꯤꯗꯕꯒꯤ ꯃꯇꯥꯡꯗ ꯄꯨꯂꯤꯁꯀꯤ ꯏꯟꯚꯦꯁꯇꯤꯒꯦꯁꯟꯗ ꯔꯤꯝꯁ ꯑꯣꯊꯣꯔꯤꯇꯤꯅ ꯀꯣꯑꯣꯄꯔꯦꯁꯟ ꯄꯨꯝꯕ ꯄꯤꯔꯤ꯫ ꯃꯅꯤꯄꯨꯔ ꯒꯚꯔꯟꯃꯦꯟꯠꯅ ꯏꯟꯁꯇꯤꯇ꯭ꯌꯨꯠ ꯇꯧꯈꯤꯕ ꯃꯦꯖꯤꯁꯇ꯭ꯔꯦꯠ ꯏꯟꯀ꯭ꯋꯥꯔꯤꯗ ꯔꯤꯝꯁ ꯑꯣꯊꯣꯔꯤꯇꯤꯅ ꯀꯣꯑꯣꯄꯔꯦꯁꯟ ꯄꯨꯝꯕ ꯄꯤꯔꯤ꯫ ꯔꯤꯝꯁ ꯐꯦꯃꯤꯂꯤꯗꯒꯤ ꯑꯐꯕ ꯃꯍꯩꯔꯣꯏ ꯑꯃ ꯂꯩꯈꯤꯗꯕꯗ ꯃꯦꯝꯕꯔꯁꯤꯡꯅ ꯈꯝ ꯊꯦꯡꯅ ꯑꯋꯥꯕ ꯐꯥꯎꯔꯤ ꯑꯃꯁꯨꯡ ꯂꯩꯈꯤꯗ꯭ꯔꯕ ꯁꯅꯥꯇꯣꯟ ꯑꯊꯣꯛꯄꯝꯗ ꯖꯁꯇꯤꯁ ꯐꯪꯍꯟꯅꯕ ꯍꯣꯠꯅꯕ ꯌꯥꯕ ꯄꯨꯝꯕ ꯍꯣꯠꯅꯕꯒꯤ ꯋꯥꯈꯜꯂꯣꯟ ꯂꯩ ꯍꯥꯏꯔꯤ꯫ ꯁꯥꯟꯅꯕꯒꯤ ꯄꯥꯎ ꯑꯃꯗ, AFC champions league, AFC Goa ꯄꯥꯔꯁꯦꯄꯣꯂꯤꯁ FCꯗ ꯃꯥꯏꯊꯤꯔꯦ꯫ ꯙꯤꯔꯥꯖꯅ man of the match award ꯐꯪꯕ ꯑꯍꯥꯟꯕ ꯏꯟꯗꯤꯌꯟ ꯑꯣꯏꯔꯦ꯫ ꯂꯩꯕꯥꯛꯄꯣꯛꯄ ꯅꯨꯃꯤꯠꯇ FC ꯒꯋꯥꯅ ꯊꯧꯅꯥ ꯂꯩꯅ ꯂꯝꯕꯥ ꯇꯧꯗꯨꯅ ꯁꯥꯟꯅꯈ꯭ꯔꯕ ꯃꯇꯨꯡ, ꯒ꯭ꯔꯨꯞ Bꯗ ꯂꯨꯆꯤꯡꯂꯤꯕ ꯄꯥꯔꯁꯦꯄꯣꯂꯤꯁ FCꯒꯤ ꯃꯈꯨꯠꯇ 1-2ꯗ ꯃꯥꯏꯊꯤꯕ ꯅꯪꯈꯤꯕꯒ ꯂꯣꯏꯅꯅ ꯏꯟꯗꯤꯌꯥꯒꯤ ꯀ꯭ꯂꯕ ꯑꯗꯨꯅ AFC champions ꯂꯤꯒꯇ ꯃꯥꯏꯊꯤꯕ ꯅꯪꯗꯅ ꯂꯥꯛꯈꯤꯕ ꯃꯇꯧ ꯑꯗꯨ ꯂꯣꯏꯁꯤꯟꯈ꯭ꯔꯦ꯫ FC ꯒꯋꯥꯒꯤ ꯃꯥꯏꯀꯩꯗꯒꯤ ꯁꯤꯡꯊꯥꯕ ꯌꯥꯔꯕ ꯃꯇꯧꯗ ꯆꯟꯈꯤꯕ ꯒꯣꯜ ꯑꯃ ꯃꯦꯆ ꯑꯗꯨ ꯃꯥꯡꯖꯤꯟ ꯊꯥꯅ ꯆꯠꯈꯤ꯫ ꯃꯦꯆꯀꯤ 14ꯁꯨꯕ ꯃꯤꯅꯤꯠꯇ ꯕꯣꯛꯁꯀꯤ ꯃꯌꯥꯏꯗꯒꯤ ꯏꯟꯗꯣ ꯕꯦꯗꯤꯌꯥꯅ ꯒꯣꯜꯒꯤ ꯌꯦꯠ ꯊꯪꯕ ꯀꯣꯔꯅꯔꯗ ꯅꯦꯝꯅ ꯀꯥꯎꯁꯤꯟꯗꯨꯅ ꯆꯟꯈꯤꯕ ꯒꯣꯜꯅ ꯏꯟꯗꯤꯌꯥꯒꯤ ꯀ꯭ꯂꯕ ꯑꯗꯨꯅ ꯃꯥꯡꯖꯤꯟ ꯊꯥꯕ ꯉꯝꯈꯤ꯫ ꯕ꯭ꯔꯦꯟꯗꯔ ꯐꯔꯅꯥꯟꯗꯦꯁꯅ ꯁꯦꯝꯂꯛꯈꯤꯕ ꯈꯨꯗꯣꯡꯆꯥꯕ ꯑꯗꯨ ꯕꯦꯗꯤꯌꯥꯅ ꯃꯥꯏ ꯄꯥꯛꯅ ꯂꯧꯈꯤ꯫ ꯑꯗꯨꯕꯨ ꯏꯟꯗꯤꯌꯥꯒꯤ ꯀ꯭ꯂꯕ ꯑꯗꯨꯅ ꯃꯥꯡꯖꯤꯟ ꯊꯥꯕꯒꯤ ꯍꯔꯥꯎ ꯇꯌꯥꯝꯕ ꯃꯇꯝ ꯑꯗꯨ ꯀꯨꯏꯅ ꯆꯠꯈꯤꯗꯦ꯫ ꯏꯔꯥꯅꯤꯌꯟ ꯀ꯭ꯂꯕ ꯄꯥꯔꯁꯦꯄꯣꯂꯤꯁ FCꯒꯤ ꯃꯥꯏꯀꯩꯗꯒꯤ ꯑꯀꯟꯕ ꯃꯑꯣꯡꯗ ꯈꯨꯠ ꯍꯟꯗꯨꯅ ꯁꯥꯟꯅꯗꯨꯅ ꯒꯣꯜ ꯍꯟꯗꯣꯛꯈꯤꯕꯒ ꯂꯣꯏꯅꯅ ꯃꯦꯆ ꯑꯗꯨ ꯃꯥꯡꯖꯤꯟ ꯊꯥꯅ ꯆꯠꯄꯁꯨ ꯉꯝꯈꯤ꯫ ꯃꯃꯥꯡꯒꯤ ꯁꯤꯖꯟꯒꯤ ꯆꯦꯝꯄꯤꯌꯟꯁ ꯂꯤꯒꯀꯤ ꯔꯅꯔꯁ ꯑꯞ ꯄꯥꯔꯁꯦꯄꯣꯂꯤꯁ FCꯒꯤ ꯃꯥꯏꯀꯩꯗꯒꯤ ꯃꯍꯗꯤ ꯇꯣꯔꯥꯕꯤꯅ ꯃꯦꯆꯀꯤ 18ꯁꯨꯕ ꯃꯤꯅꯤꯠꯇ ꯐꯪꯈꯤꯕ ꯄꯦꯅꯥꯜꯇꯤ ꯑꯃ ꯒꯣꯜ ꯑꯣꯟꯊꯣꯛꯇꯨꯅ ꯏꯀ꯭ꯋꯦꯂꯥꯏꯖꯔ ꯆꯟꯈꯤ꯫ ꯃꯐꯝ ꯑꯁꯤꯒꯤ ꯖꯋꯥꯍꯔ ꯅꯦꯍꯔꯨ ꯁ꯭ꯇꯦꯗꯤꯌꯝꯗ ꯁꯥꯟꯅꯈꯤꯕ ꯃꯦꯆ ꯑꯗꯨꯒꯤ 24ꯁꯨꯕ ꯃꯤꯅꯤꯠꯇ ꯏꯔꯥꯅꯤꯌꯟ ꯀ꯭ꯂꯕ ꯑꯗꯨꯒꯤ ꯃꯥꯏꯀꯩꯗꯒꯤ ꯃꯦꯍꯗꯤ ꯇꯣꯔꯥꯕꯤꯅ ꯀꯣꯔꯅꯔ ꯑꯃ ꯀꯥꯎꯁꯤꯜꯂꯛꯇꯨꯅ ꯊꯥꯗꯣꯔꯛꯈꯤꯕ ꯕꯣꯜꯗ ꯀ꯭ꯂꯣꯖ ꯔꯦꯟꯖꯇꯒꯤ ꯁꯩꯗ ꯖꯂꯥꯜ ꯍꯣꯁꯤꯅꯤꯅ ꯍꯦꯗ ꯇꯧꯁꯤꯟꯗꯨꯅ ꯆꯟꯈꯤꯕ ꯒꯣꯜꯅ ꯃꯦꯆ ꯑꯗꯨ ꯃꯥꯡꯖꯤꯜ ꯊꯥꯅ ꯆꯠꯈꯤ꯫ ꯃꯦꯆꯀꯤ 29ꯁꯨꯕ ꯃꯤꯅꯤꯠꯇ ꯒꯣꯋꯥꯒꯤ ꯇꯤꯝ ꯑꯗꯨꯒꯤ ꯑꯗꯤꯜ ꯈꯥꯟ ꯏꯟꯖꯨꯔꯤ ꯅꯪꯗꯨꯅ ꯅꯝꯗꯨꯅ ꯁꯕꯁꯇꯤꯇ꯭ꯌꯨꯠ ꯂꯧꯈꯤ꯫ ꯃꯍꯥꯛꯀꯤ ꯃꯍꯨꯠꯇ ꯃꯅꯤꯄꯨꯔꯒꯤ ꯑꯃꯔꯖꯤꯠ ꯁꯤꯡꯅ ꯊꯣꯛꯇꯨꯅ ꯁꯥꯟꯅꯕ ꯍꯧꯈꯤ꯫ ꯍꯥꯐ ꯇꯥꯏꯝ ꯍꯦꯛ ꯃꯥꯡꯑꯣꯏꯅꯅ ꯄꯥꯔꯁꯦꯄꯣꯂꯤꯁ FCꯒꯤ ꯃꯥꯏꯀꯩꯗꯒꯤ ꯑꯇꯣꯞꯄ ꯒꯣꯜ ꯆꯟꯅꯅꯕꯒꯤ ꯈꯨꯗꯣꯡꯆꯥꯕ ꯑꯃ ꯂꯧꯈꯤ꯫ ꯑꯗꯨꯕꯨ FC ꯒꯣꯋꯥꯒꯤ ꯒꯣꯜꯀꯤꯄꯔ ꯃꯣꯏꯔꯥꯡꯊꯦꯝ ꯙꯤꯔꯥꯖ ꯁꯤꯡꯅ ꯍꯣꯁꯦꯟ ꯀꯅꯥꯅꯤꯅ ꯀꯥꯎꯈꯤꯕ ꯁ꯭ꯄꯣꯠ ꯀꯤꯛ ꯑꯃ ꯁꯦꯚ ꯇꯧꯊꯣꯛꯈꯤ꯫ ꯒꯣꯋꯥꯒꯤ ꯑꯦꯚꯥꯟ ꯒꯣꯟꯖꯥꯂꯦꯁꯅ ꯗꯦꯟꯖꯔ ꯖꯣꯟꯗ ꯐꯥꯎꯜ ꯑꯃ ꯁꯥꯟꯅꯈꯤꯕꯅ ꯄꯦꯅꯥꯜꯇꯤ ꯑꯗꯨ ꯚꯤꯖꯤꯇꯔꯁꯤꯡꯒꯤ ꯐꯦꯚꯔꯗ ꯄꯤꯈꯤ꯫ ꯑꯃꯨꯛꯀꯁꯨ ꯚꯤꯖꯤꯇꯔꯁꯤꯡꯅ ꯒꯣꯜ ꯆꯟꯅꯅꯕ ꯍꯣꯠꯅꯈꯤꯕꯗ ꯙꯤꯔꯥꯖꯅ ꯐꯖꯔꯕ ꯁꯦꯚ ꯑꯃ ꯇꯧꯗꯨꯅ ꯃꯥꯏ ꯄꯥꯛꯍꯟꯈꯤꯗꯦ꯫ ꯙꯤꯔꯥꯖꯅ ꯄꯨꯛꯅꯤꯡ ꯆꯤꯡꯁꯤꯟꯅꯤꯡꯉꯥꯏ ꯑꯣꯏꯕ ꯒꯣꯜꯗ ꯃꯊꯧ ꯇꯧꯈꯤꯕ ꯑꯗꯨꯅ ꯃꯍꯥꯛꯅ ꯃꯦꯟ ꯑꯣꯐ the ꯃꯦꯆꯀꯤ ꯑꯦꯋꯥꯔꯗ ꯐꯪꯈꯤ꯫ ꯃꯍꯥꯛꯅ AFC Asian champions ꯂꯤꯒꯇ ꯃꯅꯥ ꯑꯗꯨ ꯂꯧꯕ ꯑꯍꯥꯟꯕ ꯏꯟꯗꯤꯌꯟ ꯑꯣꯏꯈꯤ꯫ ꯑꯅꯤꯁꯨꯕ ꯍꯥꯐꯇ FC ꯒꯣꯋꯥꯅ ꯒꯣꯜ ꯍꯟꯗꯣꯛꯅꯕ ꯍꯣꯠꯅꯗꯨꯅ ꯁꯥꯟꯅꯈꯤ꯫ ꯃꯈꯣꯏꯒꯤ ꯃꯥꯏꯀꯩꯗꯒꯤ ꯁꯕꯁꯇꯤꯇ꯭ꯌꯨꯠ ꯈꯔ ꯂꯧꯗꯨꯅ ꯍꯣꯠꯅꯈꯤꯕ ꯑꯗꯨ ꯃꯍꯩ ꯐꯪꯈꯤꯗꯦ꯫ ꯏꯔꯥꯅꯤꯌꯟ ꯂꯤꯒ ꯆꯦꯝꯄꯤꯌꯟꯁ ꯑꯗꯨꯅ ꯄꯣꯖꯤꯁꯟꯗ ꯗꯣꯃꯤꯅꯦꯠ ꯇꯧꯗꯨꯅ ꯁꯥꯟꯅꯔꯕ ꯐꯥꯎꯕꯗ FC ꯒꯣꯋꯥꯅ ꯊꯧꯅꯥ ꯂꯩꯅ ꯂꯝꯕꯥ ꯇꯧꯗꯨꯅ ꯁꯥꯟꯅꯅꯕ ꯍꯣꯠꯅꯈꯤ꯫ FC ꯒꯣꯋꯥꯒꯤ ꯑꯣꯏꯅ ꯒ꯭ꯔꯨꯞ ꯁ꯭ꯇꯦꯖꯇ ꯃꯈꯣꯏꯒꯤ ꯑꯍꯥꯟꯕ ꯃꯥꯏꯊꯤꯕ ꯅꯪꯕ ꯃꯦꯆꯁꯨ ꯑꯣꯏꯈꯤ, ꯑꯗꯨꯒ ꯄꯥꯔꯁꯦꯄꯣꯂꯤꯁꯅ ꯊꯪꯅꯅ ꯑꯍꯨꯝꯂꯛ ꯃꯥꯏ ꯄꯥꯛꯄ ꯉꯝꯈꯤ꯫ ꯉꯔꯥꯡꯒꯤ ꯃꯦꯆꯀꯤ ꯔꯤꯖꯜꯠ ꯑꯗꯨꯅ FC ꯒꯣꯋꯥꯅ ꯒ꯭ꯔꯨꯞ Eꯗ ꯑꯍꯨꯝꯁꯨꯕ ꯃꯐꯝ ꯀꯜꯂꯤ꯫ ꯑꯜ ꯋꯥꯗꯥꯒꯤ ꯐꯥꯔꯦꯁ ꯁꯨꯃꯥꯟ ꯍꯦꯗ ꯇꯧꯁꯤꯟꯗꯨꯅ ꯆꯟꯈꯤꯕ ꯒꯣꯜꯅ ꯀꯇꯥꯔꯒꯤ ꯑꯜ ꯕꯌꯥꯟꯕꯨ 3-2ꯗ ꯃꯥꯏꯊꯤꯕ ꯄꯤꯕ ꯉꯝꯈꯤꯕꯒ ꯂꯣꯏꯅꯅ ꯒ꯭ꯔꯨꯞꯀꯤ ꯑꯅꯤꯁꯨꯕ ꯃꯐꯝ ꯀꯟꯈꯤ꯫ ꯑꯇꯣꯞꯄ ꯄꯥꯎ ꯑꯃꯗꯅ, ꯄꯨꯂꯤꯁ ꯑꯣꯐꯤꯁꯥꯔ ꯗꯥꯏꯔꯦꯛ ꯃꯔꯥꯜ ꯂꯩꯔꯦ ꯍꯥꯏꯗꯨꯅ ꯐꯥꯗꯣꯛꯄꯤꯈꯤꯕ ꯄꯨꯡ ꯈꯔꯒꯤ ꯃꯇꯨꯡꯗ ꯑꯃ ꯑꯃꯨꯛ ꯀꯥꯞꯇꯨꯅ ꯍꯥꯠꯈ꯭ꯔꯦ꯫ ꯖꯣꯔꯖ ꯐ꯭ꯂꯣꯏꯗ ꯍꯥꯠꯈꯤꯕꯒꯤ ꯃꯇꯥꯡꯗ US former police officer direct ꯆꯥꯎꯚꯤꯟꯕꯨ ꯃꯔꯥꯜ ꯂꯩꯔꯦ ꯍꯥꯏꯗꯨꯅ ꯂꯥꯎꯊꯣꯛꯈ꯭ꯔꯕ ꯃꯇꯨꯡ, ꯄꯨꯡ ꯈꯔ ꯂꯩꯔꯒ ꯑꯣꯍꯤꯌꯣꯗꯁꯨ ꯄꯨꯂꯤꯁꯅ ꯀꯨꯆꯨ ꯃꯨꯕ ꯅꯍꯥ ꯑꯃ ꯑꯃꯨꯛ ꯀꯥꯞꯇꯨꯅ ꯍꯥꯠꯈ꯭ꯔꯦ ꯍꯥꯏꯔꯦ꯫ ꯌꯨꯅꯥꯏꯇꯦꯗ ꯁ꯭ꯇꯦꯠꯇ ꯍꯧꯖꯤꯛ ꯍꯧꯖꯤꯛ ꯁꯛꯆꯨ ꯈꯦꯠꯅꯕꯒꯤ ꯃꯇꯥꯡꯗ ꯇꯣꯉꯥꯟ ꯇꯣꯉꯥꯟꯕ ꯃꯈꯜꯒꯤ ꯏꯔꯥꯡꯁꯤꯡ ꯊꯣꯛꯇꯨꯅ ꯂꯥꯛꯂꯦ꯫ ꯀꯨꯆꯨ ꯉꯧꯕ ꯃꯤꯑꯣꯏꯁꯤꯡꯅ ꯑꯃꯨꯕ ꯃꯤꯑꯣꯏꯁꯤꯡꯕꯨ ꯍꯟꯊꯅ ꯌꯦꯡꯕ ꯑꯃꯗꯤ ꯑꯣꯟ ꯅꯩꯕꯒꯤ ꯊꯕꯛꯁꯤꯡ ꯆꯠꯊꯔꯤ ꯑꯃꯗꯤ ꯀꯨꯆꯨ ꯃꯨꯕ ꯃꯤꯑꯣꯏꯁꯤꯡꯕꯨ ꯅꯣꯡꯃꯩꯅ ꯀꯥꯞꯇꯨꯅ ꯍꯥꯠꯄꯒꯤ ꯆꯠꯅꯕꯤ ꯃꯇꯝ ꯀꯌꯥꯒꯤ ꯃꯃꯥꯡꯗꯒꯤ ꯂꯩꯔꯛꯂꯦ꯫ ꯍꯤꯔꯝ ꯑꯁꯤꯒ ꯃꯔꯤ ꯂꯩꯅꯅ ꯁꯤꯇꯤ ꯄꯨꯂꯤꯁ ꯆꯤꯐ ꯃꯥꯏꯀꯦꯜ ꯋꯨꯅ ꯐꯣꯡꯗꯣꯛꯈꯤꯕꯗ, 911ꯒꯤ ꯈꯨꯠꯊꯥꯡꯗ ꯇꯧꯔꯛꯈꯤꯕ ꯏꯃꯥꯔꯖꯦꯟꯁꯤ ꯀꯣꯜ ꯑꯃꯒꯤ ꯃꯇꯨꯡ ꯏꯟꯅ, ꯄꯨꯂꯤꯁꯅ ꯊꯧꯗꯣꯛ ꯊꯣꯛꯐꯝ ꯑꯗꯨꯗ ꯆꯪꯁꯤꯟꯈꯤ꯫ ꯄꯨꯂꯤꯁꯇ ꯇꯧꯔꯛꯈꯤꯕ ꯐꯣꯟ ꯑꯗꯨꯗ ꯀꯅꯥꯒꯨꯝꯕ ꯃꯤꯑꯣꯏ ꯑꯃꯅ ꯃꯍꯥꯛꯄꯨ ꯊꯥꯡꯅ ꯊꯤꯟꯗꯨꯅ ꯍꯥꯠꯀꯗꯧꯔꯦ ꯍꯥꯏꯅ ꯄꯥꯎ ꯄꯤꯔꯛꯄꯗꯒꯤ ꯊꯨꯅ ꯌꯥꯡꯅ ꯄꯨꯂꯤꯁꯁꯤꯡ ꯃꯐꯝ ꯑꯗꯨꯗ ꯆꯪꯁꯤꯟꯈꯤ꯫ ꯃꯐꯝ ꯑꯗꯨ ꯌꯧꯔꯕ ꯃꯇꯨꯡ ꯀꯨꯆꯨ ꯃꯨꯕꯤ ꯅꯨꯄꯤ ꯃꯆꯥ ꯑꯃ ꯑꯇꯣꯞꯄ ꯃꯤꯑꯣꯏ ꯑꯃꯗ ꯌꯦꯡꯗꯨꯅ ꯅꯣꯛꯂꯝꯈꯤ ꯑꯃꯗꯤ ꯃꯍꯥꯛꯀꯤ ꯃꯈꯨꯠꯇ ꯊꯥꯡ ꯑꯃꯁꯨ ꯄꯥꯏꯔꯝꯈꯤ꯫ ꯀꯨꯆꯨ ꯃꯨꯕꯤ ꯅꯨꯄꯤ ꯑꯗꯨꯅ ꯃꯍꯥꯛꯇ ꯂꯩꯔꯤꯕ ꯑꯇꯣꯞꯄ ꯃꯤꯑꯣꯏ ꯑꯃꯗ ꯊꯥꯡꯅ ꯊꯤꯟꯕ ꯌꯥꯕꯒꯤ ꯑꯀꯤꯕ ꯂꯩꯕꯅ ꯃꯔꯝ ꯑꯣꯏꯔꯒ ꯄꯨꯂꯤꯁꯅ ꯃꯍꯥꯛꯄꯨ ꯅꯣꯡꯃꯩꯅ ꯀꯥꯞꯈꯤꯕꯅꯤ ꯍꯥꯏꯔꯦ꯫ ꯃꯔꯛ ꯑꯁꯤꯗ ꯀꯩꯊꯦꯜꯁꯤꯡ ꯅꯨꯃꯤꯠ 10ꯅꯤ ꯊꯤꯡꯖꯤꯟꯅꯕ ꯊꯣꯛꯈꯤꯕ ꯑꯣꯔꯗꯔꯒꯤ ꯃꯥꯌꯣꯛꯇ ꯅꯨꯄꯤ ꯑꯃꯗꯤ ꯄꯨꯂꯤꯁꯁꯤꯡꯒꯤ ꯃꯔꯛꯇ ꯃꯨꯛꯅꯈ꯭ꯔꯦ꯫ ꯁ꯭ꯇꯦꯠ ꯑꯁꯤꯗ ꯀꯣꯚꯤꯗ-19ꯒꯤ ꯑꯅꯤꯁꯨꯕ ꯋꯦꯕ ꯂꯥꯛꯄꯗꯒꯤ ꯑꯣꯏꯔꯛꯂꯤꯕ ꯐꯤꯕꯝ ꯑꯁꯤ ꯊꯦꯡꯅꯅꯕ ꯂꯩꯉꯥꯛꯅ ꯈ꯭ꯋꯥꯏꯔꯝꯕꯟ ꯀꯩꯊꯦꯜ, ꯏꯃꯥ ꯀꯩꯊꯦꯜ ꯃꯔꯤ ꯊꯤꯡꯖꯤꯟꯅꯅꯕ ꯊꯣꯛꯈꯤꯕ ꯑꯣꯔꯗꯔꯒꯤ ꯃꯥꯌꯣꯛꯇ ꯉꯁꯤ ꯀꯩꯊꯦꯜ ꯐꯝꯕꯤ ꯅꯨꯄꯤꯁꯤꯡ ꯑꯃꯗꯤ ꯄꯨꯂꯤꯁꯀꯤ ꯃꯔꯛꯇ ꯆꯥꯎꯅ ꯃꯨꯛꯅꯕ ꯊꯣꯛꯈ꯭ꯔꯦ꯫ ꯃꯅꯤꯄꯨꯔꯗ ꯀꯣꯚꯤꯗ-19ꯒꯤ ꯂꯥꯏꯆꯠ ꯁꯟꯗꯣꯔꯛꯄ ꯊꯤꯡꯅꯅꯕ ꯂꯩꯉꯥꯛꯅ ꯂꯧꯈꯠꯄ ꯆꯦꯛꯁꯤꯟ ꯊꯧꯔꯥꯡꯒꯤ ꯁꯔꯨꯛ ꯑꯃ ꯑꯣꯏꯅ ꯉꯁꯤ ꯈ꯭ꯋꯥꯏꯔꯝꯕꯟ ꯏꯃꯥ ꯀꯩꯊꯦꯜ ꯃꯔꯤ ꯌꯥꯎꯅ ꯑꯀꯣꯏꯕꯒꯤ ꯀꯩꯊꯦꯜꯁꯤꯡ ꯅꯨꯃꯤꯠ 10ꯅꯤ ꯊꯤꯡꯖꯤꯟꯅꯅꯕ ꯑꯣꯔꯗꯔ ꯊꯣꯛꯈꯤꯕꯅꯤ꯫ ꯑꯗꯨꯕꯨ ꯀꯩꯊꯦꯜ ꯐꯝꯕꯤ ꯅꯨꯄꯤꯁꯤꯡꯒꯤ ꯃꯥꯏꯀꯩꯗꯒꯤ ꯍꯥꯏꯔꯤꯕ ꯑꯣꯔꯗꯔ ꯑꯗꯨ ꯃꯤꯆꯤꯡ ꯃꯤꯈꯥꯏ ꯅꯥꯏꯕ ꯑꯣꯔꯗꯔꯅꯤ, ꯊꯤꯡꯖꯤꯟꯒꯦ ꯍꯥꯏꯔꯕꯗꯤ ꯐꯤꯔꯣꯜ ꯌꯣꯜꯂꯤꯕ ꯄꯥꯎꯅꯥ ꯑꯃꯗꯤ ꯊꯥꯡꯒꯜ ꯀꯩꯊꯦꯜꯒꯤ ꯗꯨꯀꯥꯟꯁꯤꯡꯁꯨ ꯊꯤꯡꯖꯤꯟꯒꯗꯕꯅꯤ ꯍꯥꯏꯅ ꯉꯁꯤ ꯅꯨꯡꯊꯤꯜ ꯄꯨꯡ 4:30ꯔꯣꯝ ꯇꯥꯕ ꯃꯇꯝꯗ ꯏꯃꯥ ꯀꯩꯊꯦꯜ ꯅꯝꯕꯔ 1 ꯂꯩꯃꯔꯣꯜ ꯁꯤꯗꯕꯤ ꯏꯃꯥ ꯀꯩꯊꯦꯜꯒꯤ ꯅꯨꯄꯤꯁꯤꯡ ꯍꯧꯔꯛꯈꯤ꯫ ꯅꯥꯀꯜ ꯑꯅꯤꯒꯤ ꯃꯔꯛꯇ ꯉꯥꯏꯍꯥꯛ ꯃꯨꯛꯅꯔꯕ ꯃꯇꯨꯡ ꯀꯩꯊꯦꯜꯒꯤ ꯃꯤꯍꯨꯠꯁꯤꯡ ꯊꯣꯔꯛꯇꯨꯅ ꯈꯣꯏꯔꯥꯡ ꯈꯣꯏꯁꯥꯎꯅꯔꯕ ꯅꯨꯄꯤꯁꯤꯡ ꯑꯗꯨꯕꯨ ꯊꯦꯝꯖꯤꯟꯈꯤ꯫ ꯂꯣꯏꯅꯅ ꯄꯨꯂꯤꯁ ꯑꯃꯗꯤ ꯀꯩꯊꯦꯜ ꯅꯨꯄꯤꯁꯤꯡꯒꯤ ꯃꯔꯛꯇꯁꯨ ꯌꯥꯅꯕ ꯄꯨꯔꯛꯄꯗꯒꯤ ꯃꯈꯥ ꯇꯥꯅ ꯊꯣꯛꯍꯟꯅꯤꯡꯗꯕ ꯊꯧꯗꯣꯛꯁꯤꯡ ꯊꯣꯛꯈꯤꯗꯦ꯫ ꯊꯧꯗꯣꯛ ꯑꯗꯨꯒ ꯃꯔꯤ ꯂꯩꯅꯅ ꯈ꯭ꯋꯥꯏꯔꯝꯕꯟ ꯀꯩꯊꯦꯜ ꯅꯨꯄꯤ ꯁꯤꯟꯐꯝ ꯑꯃꯗꯤ ꯁꯛꯇꯝ ꯀꯟꯕ ꯂꯨꯞꯀꯤ ꯄ꯭ꯔꯁꯤꯗꯦꯟꯠ ꯊꯧꯗꯥꯝ ꯑꯣꯡꯕꯤ ꯁꯥꯟꯇꯤꯅ ꯃꯦꯗꯤꯌꯥꯗ ꯃꯍꯥꯛꯀꯤ ꯋꯥꯔꯣꯜ ꯐꯣꯡꯗꯣꯛꯂꯗꯨꯅ ꯍꯥꯏ, ꯀꯣꯚꯤꯗ-19ꯒꯤ ꯑꯅꯤꯁꯨꯕ ꯋꯦꯕꯀꯤ ꯆꯩꯊꯦꯡꯒꯤ ꯁꯔꯨꯛ ꯑꯃ ꯑꯣꯏꯅ ꯏꯃꯥ ꯀꯩꯊꯦꯜ ꯅꯝꯕꯔ 3ꯗ ꯅꯨꯄꯤ ꯑꯃ ꯄꯣꯖꯤꯇꯤꯚ ꯑꯣꯏꯈꯤ ꯑꯃꯗꯤ ꯀꯩꯊꯦꯜ ꯅꯝꯕꯔ 1ꯗꯅ ꯅꯨꯄꯤ ꯃꯔꯤ ꯃꯉꯥ ꯄꯣꯖꯤꯇꯤꯚ ꯑꯣꯏꯈꯤ꯫ ꯃꯁꯤꯗꯒꯤ ꯀꯩꯊꯦꯜ ꯐꯝꯕꯤꯁꯤꯡ ꯇꯦꯁ ꯇꯧꯔꯕ ꯃꯇꯨꯡ ꯀꯩꯊꯦꯜ ꯐꯝꯕ ꯌꯥꯍꯟꯈꯤꯗꯕꯅꯤ꯫ ꯁꯣꯁꯤꯌꯦꯜ ꯗꯤꯁꯇꯦꯟꯁꯤꯡ ꯉꯥꯛꯅꯅꯕꯒꯤꯗꯃꯛ ꯀꯩꯊꯦꯜꯒꯤ ꯁꯤꯠꯁꯤꯡ ꯑꯁꯤ ꯆꯥꯗ 50 ꯈꯛꯇꯃꯛ ꯐꯝꯍꯟꯕꯅꯤ꯫ ꯂꯣꯏꯅꯅ ꯄꯣꯠ ꯂꯩꯕ ꯂꯥꯛꯄ ꯃꯤꯑꯣꯏꯁꯤꯡꯁꯨ ꯃꯥꯁꯛ ꯎꯞꯇ꯭ꯔꯕꯗꯤ ꯆꯪꯕ ꯊꯤꯡꯗꯨꯅ ꯂꯥꯛꯄꯅꯤ꯫ ꯆꯩꯔꯛ ꯑꯁꯤꯗ ꯉꯁꯤ ꯑꯌꯨꯛ ꯄꯨꯡ 11ꯔꯣꯝ ꯇꯥꯕ ꯃꯇꯝꯗ ꯏꯝꯐꯥꯜ ꯋꯦꯁ ꯗꯤꯁꯇ꯭ꯔꯤꯛ DC ꯑꯃꯗꯤ SP ꯌꯥꯎꯅ ꯃꯤꯐꯝ ꯑꯃ ꯄꯥꯡꯊꯣꯛꯇꯨꯅ ꯀꯩꯊꯦꯜ ꯐꯝꯕꯤꯁꯤꯡꯒꯤ ꯑꯐꯕ ꯐꯣꯡꯗꯣꯛꯈꯤ꯫ ꯃꯤꯐꯝ ꯑꯗꯨꯗ ꯀꯩꯊꯦꯜ ꯐꯝꯕꯤ ꯅꯨꯄꯤꯁꯤꯡꯒꯤ ꯃꯥꯏꯀꯩꯗꯒꯤ ꯁ꯭ꯇꯦꯠ ꯑꯁꯤꯗ ꯀꯣꯚꯤꯗ-19ꯒꯤ ꯑꯣꯏꯔꯛꯂꯤꯕ ꯐꯤꯕꯝ ꯑꯁꯤꯗ ꯁꯣꯁꯤꯌꯦꯜ ꯗꯤꯁꯇꯦꯟꯁꯤꯡ ꯉꯥꯛꯄ ꯈꯛꯇꯅ ꯉꯥꯛꯊꯣꯛꯄ ꯉꯝꯂꯣꯏꯗꯕ ꯃꯔꯝꯅ ꯂꯣꯛꯗꯥꯎꯟ ꯇꯧꯔꯕꯁꯨ ꯁꯧꯒꯠꯀꯅꯤ, ꯑꯗꯨꯝ ꯑꯣꯏꯅꯃꯛ ꯊꯤꯡꯕ ꯇꯥꯔꯕꯗꯤ ꯁ꯭ꯇ꯭ꯔꯤꯠ ꯚꯦꯟꯗꯔ ꯌꯥꯎꯅ ꯐꯤꯔꯣꯜ ꯌꯣꯟꯕ ꯗꯨꯀꯥꯟꯁꯤꯡꯁꯨ ꯊꯤꯡꯖꯤꯟꯒꯗꯕꯅꯤ ꯍꯥꯏꯅ ꯊꯝꯂꯛꯈꯤ꯫ ꯑꯗꯨꯝ ꯑꯣꯏꯅꯃꯛ ꯇꯩꯅ ꯑꯣꯟꯅꯕꯗ ꯉꯁꯤ ꯅꯨꯡꯊꯤꯜ ꯂꯩꯉꯥꯛꯅ ꯀꯩꯊꯦꯜꯁꯤꯡ ꯅꯨꯃꯤꯠ 10ꯅꯤ ꯊꯤꯡꯖꯤꯟꯅꯅꯕ ꯑꯃꯗꯤ ꯑꯇꯩ ꯗꯨꯀꯥꯟꯁꯤꯡꯕꯨꯅ ꯃꯇꯝ ꯈꯥꯏꯗꯣꯛꯇꯨꯅ ꯍꯥꯡꯗꯣꯛꯄꯗ ꯑꯌꯥꯕ ꯄꯤꯕ ꯑꯣꯔꯗꯔ ꯑꯃ ꯊꯣꯔꯛꯈꯤꯕꯅꯤ꯫ ꯂꯥꯏꯖꯠ ꯑꯁꯤ ꯇꯔꯥꯏ ꯇꯔꯥꯏꯅ ꯂꯥꯛꯁꯤꯟꯕꯗ ꯑꯋꯥꯕ ꯑꯣꯏꯒꯗꯕ ꯃꯔꯝꯅ ꯇꯉꯥꯏ ꯐꯗꯅ ꯆꯦꯡ ꯆꯥꯛ ꯑꯃꯗꯤ ꯍꯤꯗꯥꯛ ꯂꯥꯡꯊꯛ ꯌꯣꯟꯕ ꯗꯨꯀꯥꯟꯁꯤꯡ ꯍꯥꯡꯗꯣꯛꯄ ꯌꯥꯍꯜꯂꯕꯁꯨ ꯑꯇꯩꯗꯤ ꯂꯣꯜꯍꯟꯒꯗꯕꯅꯤ꯫ ꯈ꯭ꯋꯥꯏꯔꯝꯕꯟ ꯏꯃꯥ ꯀꯩꯊꯦꯜ ꯊꯤꯡꯖꯤꯜꯂꯕꯁꯨ ꯎꯔꯤꯄꯣꯛ ꯑꯃꯗꯤ ꯀꯩꯁꯥꯝꯄꯥꯠꯅꯆꯤꯡꯕ ꯃꯐꯝꯗ ꯑꯗꯨꯃꯛ ꯐꯝꯂꯛꯀꯅꯤ꯫ ꯍꯧꯈꯤꯕ ꯆꯍꯤꯗꯁꯨ ꯈꯪꯍꯧꯗꯅ ꯂꯣꯛꯗꯥꯎꯟ ꯊꯝꯈꯤꯕꯗꯒꯤ ꯏꯟꯁꯥꯡ ꯅꯥꯄꯤ, ꯍꯩ ꯔꯥ ꯑꯃꯗꯤ ꯉꯥꯅꯆꯤꯡꯕ ꯄꯠꯄ ꯄꯨꯝꯕ ꯌꯥꯕ ꯄꯣꯠꯂꯝꯁꯤꯡ ꯌꯣꯜꯂꯤꯕ ꯃꯤꯑꯣꯏꯁꯤꯡꯗ ꯑꯋꯥꯕ ꯀꯌꯥ ꯃꯥꯌꯣꯛꯅꯈꯤ꯫ ꯃꯔꯝ ꯑꯁꯤꯅ ꯇꯦꯛꯁꯤꯟꯗꯨꯅ ꯂꯩꯔꯨꯔꯕ ꯃꯅꯥ ꯃꯁꯤꯡꯁꯤꯡ ꯑꯁꯤ ꯌꯣꯟꯊꯣꯛꯄ ꯉꯝꯅꯅꯕ ꯃꯇꯝ ꯈꯔ ꯄꯤꯐꯝ ꯊꯣꯛꯏ꯫ ꯀꯩꯊꯦꯜ ꯅꯨꯄꯤꯁꯤꯡ ꯑꯁꯤ ꯂꯩꯇ ꯂꯥꯏꯔꯕ ꯉꯥꯛꯇꯅꯤ ꯍꯥꯏꯕ ꯂꯩꯉꯥꯛꯅ ꯈꯪꯕꯤꯌꯨ ꯍꯥꯏꯅ ꯁꯥꯟꯇꯤꯅ ꯃꯈꯥ ꯇꯥꯅ ꯐꯣꯡꯗꯣꯛꯈꯤ꯫ ꯃꯈꯥ ꯇꯥꯔꯛꯄ ꯑꯇꯣꯞꯄ ꯄꯥꯎ ꯑꯃꯗꯁꯨ, ꯄꯥꯔꯁꯟ ꯃꯥꯄꯜ ꯌꯥꯎꯅ ꯃꯤꯖꯣꯔꯥꯝꯗ ꯑꯅꯧꯕ ꯀꯦꯁ 90 ꯊꯦꯡꯅꯈ꯭ꯔꯦ꯫ ꯁꯦꯟꯇ꯭ꯔꯦꯜ ꯔꯤꯖꯥꯔꯚ ꯄꯨꯂꯤꯁ ꯐꯣꯔꯁ, CRPFꯀꯤ ꯄꯥꯔꯁꯟ ꯃꯥꯄꯜ ꯌꯥꯎꯅ ꯏꯅꯧ ꯅꯧꯅ ꯃꯤꯑꯣꯏ 90 ꯍꯧꯈꯤꯕ ꯄꯨꯡ 24 ꯃꯅꯨꯡꯗ ꯄꯣꯖꯤꯇꯤꯚ ꯑꯣꯏꯈꯤꯕꯒ ꯂꯣꯏꯅꯅ ꯃꯤꯖꯣꯔꯥꯝꯒꯤ ꯑꯄꯨꯟꯕ ꯀꯣꯚꯤꯗ-19 ꯀꯦꯁ ꯃꯁꯤꯡ 5000 ꯍꯦꯜꯂꯦ꯫ ꯁ꯭ꯇꯦꯠ ꯑꯣꯐꯤꯁꯤꯌꯦꯜ ꯑꯃꯅ ꯐꯣꯡꯗꯣꯔꯛꯄꯗ, ꯑꯅꯧꯕ ꯀꯦꯁ 90 ꯗꯤꯇꯦꯛ ꯇꯧꯔꯤꯕꯁꯤ ꯊꯥꯔꯒ ꯃꯤꯖꯣꯔꯥꯝꯒꯤ ꯑꯄꯨꯟꯕ ꯀꯦꯁ ꯃꯁꯤꯡ 50,085 ꯁꯨꯔꯦ꯫ ꯃꯈꯣꯏꯒꯤ ꯃꯅꯨꯡꯗ 504ꯅ ꯑꯦꯛꯇꯤꯚ ꯀꯦꯁꯁꯤꯡꯅꯤ꯫ ꯃꯔꯛ ꯑꯁꯤꯗ ꯌꯥꯝꯅ ꯅꯨꯡꯉꯥꯏꯇꯕ ꯄꯥꯎ ꯑꯃꯗ, ꯃꯨꯝꯕꯥꯏ ꯍꯣꯁꯄꯤꯇꯥꯜ ꯑꯃꯒꯤ ꯆꯤꯐ ꯃꯦꯗꯤꯀꯦꯜ ꯑꯣꯐꯤꯁꯥꯔ ꯀꯣꯚꯤꯗꯇꯒꯤ ꯁꯤꯈ꯭ꯔꯦ꯫ ꯐꯦꯁꯕꯨꯛꯇ ꯀꯥꯏꯅꯔꯣꯜꯒꯤ ꯃꯦꯁꯦꯖ ꯑꯃ ꯊꯥꯒꯠꯂꯝꯈꯤꯕꯒꯤ ꯁꯨꯞꯅꯒꯤ ꯄꯨꯡ ꯈꯔꯒꯤ ꯇꯨꯡꯗ, ꯅꯤꯡꯊꯧꯀꯥꯕꯒꯤ ꯅꯨꯃꯤꯗꯥꯡ ꯑꯊꯦꯡꯕꯗ ꯃꯁꯥꯒꯤ ꯆꯍꯤ 51 ꯁꯨꯔꯕ ꯃꯨꯝꯕꯥꯏ ꯗꯣꯛꯇꯔ ꯑꯃ ꯀꯣꯚꯤꯗ-19 ꯅꯥꯕꯗꯒꯤ ꯁꯤꯈ꯭ꯔꯦ꯫ ꯗꯣꯛꯇꯔ ꯃꯅꯤꯁꯥ ꯌꯥꯗꯕ ꯁꯤꯇꯤ ꯑꯁꯤꯗ ꯂꯩꯕ ꯁꯦꯋꯤꯔꯤ TB ꯍꯣꯁꯄꯤꯇꯥꯜꯒꯤ ꯆꯤꯐ ꯃꯦꯗꯤꯀꯦꯜ ꯑꯣꯐꯤꯁꯥꯔꯅꯤ꯫ ꯇ꯭ꯌꯨꯕꯔꯀꯨꯂꯣꯁꯤꯁ ꯁ꯭ꯄꯦꯁꯤꯌꯦꯂꯤꯁ ꯑꯃ ꯑꯣꯏꯔꯤꯕꯤ ꯗꯣꯛꯇꯔ ꯌꯥꯗꯕꯅ ꯃꯍꯥꯛ ꯃꯈꯥ ꯇꯥꯅ ꯍꯤꯡꯂꯗꯕ ꯌꯥꯏ ꯍꯥꯏꯕꯒꯤ ꯏꯪꯒꯤꯠ ꯄꯤꯔꯗꯨꯅ ꯅꯣꯡꯃꯥꯏꯖꯤꯡ ꯅꯨꯃꯤꯠꯇ ꯐꯦꯁꯕꯨꯛꯇ ꯃꯦꯁꯦꯖ ꯑꯃ ꯊꯥꯒꯠꯂꯝꯈꯤ꯫ ꯃꯗꯨꯒꯤ ꯃꯇꯨꯡ ꯄꯨꯡ 26 ꯂꯣꯝꯒꯤ ꯇꯨꯡꯗ ꯃꯍꯥꯛ ꯇꯥꯏꯕꯪꯄꯥꯟ ꯊꯥꯗꯣꯛꯈ꯭ꯔꯦ꯫ ꯀꯣꯚꯤꯗ-19 ꯄꯦꯟꯗꯥꯃꯤꯛ ꯑꯁꯤ ꯊꯣꯛꯂꯛꯈꯤꯕꯗꯒꯤ ꯑꯣꯏꯔꯛꯂꯤꯕ ꯐꯤꯕꯝꯁꯤꯡ ꯑꯁꯤꯗ ꯃꯥꯂꯦꯝꯒꯤ ꯑꯁꯥꯎꯕ ꯐꯣꯡꯗꯣꯛꯅꯗꯨꯅ ꯗꯣꯛꯇꯔꯁꯤꯡ ꯑꯃꯁꯨꯡ ꯍꯦꯜꯊ ꯀꯦꯌꯔ ꯄ꯭ꯔꯣꯐꯦꯁꯅꯦꯜ ꯀꯌꯥꯃꯔꯨꯝꯅ ꯁꯣꯁꯤꯌꯦꯜ ꯃꯤꯗꯤꯌꯥꯗ ꯃꯦꯁꯦꯖꯁꯤꯡ ꯊꯥꯒꯠꯅꯔꯛꯈ꯭ꯔꯦ ꯑꯃꯁꯨꯡ ꯑꯇꯩ ꯃꯤꯑꯣꯏꯁꯤꯡꯗ ꯃꯈꯣꯏꯒꯤ ꯃꯁꯥ ꯉꯥꯛꯊꯣꯛꯅꯕ ꯑꯗꯨ ꯊꯥꯗꯣꯛꯇꯅꯕꯁꯨ ꯋꯥꯔꯅꯤꯡ ꯇꯧꯔꯛꯈ꯭ꯔꯦ꯫ ꯑꯩꯈꯣꯏ ꯎꯄꯥꯏ ꯑꯃꯠꯇ ꯂꯩꯇ꯭ꯔꯦ, ꯑꯁꯤꯒꯨꯝꯕ ꯐꯤꯕꯝ ꯑꯃ ꯃꯃꯥꯡꯗ ꯀꯩꯗꯧꯉꯩꯗ ꯎꯈꯤꯗ꯭ꯔꯦ꯫ ꯃꯤꯌꯥꯝ ꯄꯨꯝꯕ ꯃꯤꯄꯥꯏꯅꯔꯦ ꯍꯥꯏꯅ ꯑꯇꯣꯞꯄ ꯇ꯭ꯔꯣꯃꯦꯇꯥꯏꯖ ꯃꯨꯝꯕꯥꯏ ꯐꯤꯖꯤꯁꯤꯌꯟ ꯗꯣꯛꯇꯔ ꯇ꯭ꯔꯨꯞꯇꯤ ꯒꯤꯂꯥꯗꯥꯅ ꯚꯤꯗꯤꯑꯣ ꯃꯦꯁꯦꯖ ꯑꯃꯗ ꯍꯥꯏꯔꯛꯈꯤ꯫ ꯚꯤꯗꯤꯑꯣ ꯑꯗꯨ ꯉꯔꯥꯡ ꯄꯥꯛ ꯁꯟꯅ ꯁꯟꯗꯣꯛꯈ꯭ꯔꯦ꯫ ꯀꯣꯚꯤꯗ ꯄꯣꯖꯤꯇꯤꯚ ꯑꯅꯥꯕꯁꯤꯡꯒꯤ ꯂꯥꯛꯁꯤꯟꯕ ꯉꯝꯗꯕ ꯑꯋꯥꯕ ꯑꯁꯤꯅ ꯑꯩꯈꯣꯏꯕꯨ ꯄꯤ ꯇꯥꯍꯜꯂꯦ ꯍꯥꯏꯔꯗꯨꯅ ꯃꯍꯥꯛꯅ ꯑꯩꯍꯥꯛ ꯊꯃꯣꯏ ꯀꯥꯏꯔꯦ ꯍꯥꯏꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫